ꯃꯪꯂꯥꯟꯒꯤ ꯃꯇꯧꯒꯨꯝ ꯌꯧꯔꯛꯂꯦ ꯄꯤꯔꯛ ꯇꯥꯔꯤꯕ ꯅꯣꯡꯖꯨꯗ ꯎꯈꯤꯕ ꯃꯥꯏꯊꯣꯡꯗꯣ ꯇꯥꯈꯤꯕꯔ ꯈꯣꯟꯖꯦꯜꯗꯣ ꯑꯍꯤꯡꯅꯁꯨ ꯑꯣꯠꯂꯔꯤ ꯅꯤꯡꯁꯤꯡꯍꯜꯂꯤ ꯊꯃꯣꯏꯁꯤꯗ Tamo, ꯆꯥꯁꯤꯗ ꯂꯩꯔꯦ. ꯊꯝꯃꯣ. ꯀꯩꯗꯧꯔꯒꯦ? ꯍꯧꯒꯠꯂꯗꯤ ꯕ꯭ꯔꯁ ꯇꯧꯊꯣꯛꯎꯔꯣꯗꯅ. ꯑꯃꯨꯛ ꯐꯝ ꯂꯩꯔꯗꯤ ꯀꯩꯒꯤꯅꯣ? Inama, ꯑꯩꯁꯨ ꯆꯥ ꯄꯤꯌꯣ. ꯆꯥꯗꯣ ꯊꯛꯄ ꯂꯣꯏꯔꯒ ꯕ꯭ꯔꯁꯇꯣ ꯇꯧꯔꯒꯦꯕ. ꯀꯩꯅꯣꯅꯦ? ꯕ꯭ꯔꯁꯇꯣ ꯅꯤꯡꯊꯤꯖꯅ ꯇꯧꯔꯒ ꯊꯛꯄ ꯌꯥꯗꯕ꯭ꯔꯣ? ꯆꯞ ꯃꯥꯟꯅꯕꯗꯨꯕꯨ. ꯅꯪꯅꯦ ꯍꯟꯗꯛ ꯃꯔꯛꯇꯤꯅꯦ ꯀꯩꯅꯣꯝꯃ ꯏꯇꯧ ꯇꯧꯏꯀꯣ. ꯇꯥꯃꯣ, ꯑꯩ ꯀꯩꯗꯧꯔꯒꯦ? ꯍꯟꯗꯛ ꯈꯤꯇꯪ ꯊꯦꯡꯕꯁꯤꯗ. ꯑꯗꯨꯒꯤ ꯅꯠꯇꯦꯅꯦ ꯇꯥꯃꯣꯅ ꯍꯥꯏꯔꯤꯕꯁꯦ. ꯅꯪꯅ ꯋꯥꯈꯜ ꯇꯥꯅ ꯂꯩꯕꯗꯨꯅꯤꯅꯦ ꯑꯩꯈꯣꯏꯅ ꯄꯥꯝꯂꯤꯕꯁꯦ. ꯅꯨꯃꯤꯗꯥꯡꯅ ꯐꯣꯟ ꯑꯃꯒ ꯁꯨꯔꯨ ꯃꯗꯨ ꯇꯥꯃꯣ ꯀꯌꯥ ꯄꯥꯝꯗꯦꯀꯣ. ꯑꯁ, ꯐꯣꯟ ꯇꯧꯗꯦꯕ ꯀꯩꯁꯨ. ꯇꯥꯃꯣ ꯍꯣꯏꯗꯤ ꯇꯧꯔꯛꯇꯕꯩ ꯇꯥꯏꯞꯇ. ꯇꯧꯔꯛꯇꯦ ꯑꯩꯈꯣꯏ. ꯕ꯭ꯔꯁꯇꯣ ꯍꯥꯟꯅ ꯇꯧꯊꯣꯛꯎꯔꯣ. ꯀꯣꯂꯦꯖꯁꯨ ꯆꯠꯀꯗꯕ ꯑꯣꯏꯔꯝꯅꯤꯅꯦ. ꯅꯈꯣꯏ ꯇꯥꯃꯣ ꯊꯕꯛ ꯆꯠꯄꯗ ꯊꯤꯜꯂꯝꯅꯕ. ꯍꯣꯏ ꯏꯅꯝꯃ. Joy dom nak ngidu kitang sangilo haben. Ai thandak mai san deno ba. Oi rong to na. Amda sangilo ba. Tamocha! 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 Mina ko wagam ta khumde ba. Tak charge la hai ba. La ge ba. Changam mo ba. As. Masi ngang sina ba. Aina sanare ngai sina changa gane adop ye to gi. Pabung daga mo haidom dana. Ash, cakat pugi kita. Hello? Hello? JULEN ba? Lising. Kay lirage. Nang achinbaga leibra? Kasi tayo ko lay na. Adudi nang chingmarongda thapam amda chatminarusira. Hujik lo. Hujikne. Hoy, ay lage. Adudi loisilamake ko.
ꯀꯩꯗꯧꯔꯒꯦ ꯊꯛꯇ꯭ꯔꯕꯣ ꯊꯛꯁꯤꯜꯂꯣ ꯊꯛꯏꯅ ꯊꯛꯁꯤꯜꯂꯣ ꯁꯤꯗ ꯉꯥꯏꯍꯥꯛꯇꯪ ꯂꯩꯔꯝꯃꯨꯀꯣ ꯑꯩ ꯐꯠ ꯆꯪꯉꯒ ꯊꯣꯛꯂꯛꯀꯦ ꯆꯪꯉꯨꯔꯣ ꯑꯩ ꯁꯤꯗ ꯉꯥꯏꯔꯝꯒꯦ ꯀꯩꯅꯣ ꯁ꯭ꯋꯥꯏꯗ ꯑꯃꯨꯛ ꯈꯥꯝꯃꯤꯁꯤꯅ ꯑꯩꯈꯣꯏ ꯌꯨꯝꯗ ꯉꯥꯛꯇꯪ ꯆꯪꯉꯨꯁꯤꯔꯣ ꯆꯪꯅꯤ ꯑꯩꯁꯦ ꯇꯧꯉꯝꯕꯤ ꯇꯥꯍꯜꯂꯒꯦ ꯁꯤꯅꯤꯅꯦ ꯀꯩꯅꯣ ꯑꯩꯈꯣꯏ ꯕꯥꯕꯨꯡ ꯃꯌꯥꯝ ꯈꯪꯅꯅꯕ ꯍꯥꯏꯕꯅꯤ ꯏꯁ ꯋꯥꯔꯤꯁꯦ ꯑꯩꯅ ꯀꯩꯅꯦꯅ ꯍꯥꯏꯗꯣꯏꯅꯣꯕ ꯅꯣꯏ ꯅꯄꯥꯗꯨꯗ ꯑꯦ ꯀꯩꯅꯦꯒꯦ ꯁꯤꯗꯤ ꯆꯠꯂꯣ ꯑꯝꯇ ꯏ ꯀꯥꯖꯔꯛꯁꯅꯤ ꯌꯥꯔꯣꯏ ꯅꯪꯗꯤ ꯑꯩꯅꯕꯨ ꯍꯥꯏꯔꯗꯤ ꯍꯦꯛꯇ ꯌꯥꯔꯣꯏ ꯑꯃꯗꯨꯅ ꯍꯥꯏꯕꯗꯗꯤ ꯌꯥꯗꯣꯏꯕꯅꯤꯅꯦ ꯇꯥꯏꯟꯗꯦꯀꯣ ꯆꯠꯂꯨꯀꯣ ꯌꯨꯝꯗ ꯏꯁꯧ ꯂꯥꯡꯕꯗ ꯌꯥꯔꯝꯃꯔꯣꯏ ꯌꯥꯔꯦ ꯈꯪꯉꯦ ꯅꯪ ꯂꯩꯍꯧꯔꯣ ꯑꯩ ꯆꯠꯂꯦ ꯅꯪꯅ ꯌꯨꯝ ꯁꯨꯅꯛꯑꯦꯗꯅ ꯑꯩ ꯂꯥꯏꯟꯗ ꯆꯠꯂꯦ ꯉꯥꯏꯈꯣ ꯑꯩ ꯊꯤꯡꯒꯦ ꯍꯥꯏꯕꯅꯦ ꯑꯦ ꯇꯣꯝꯕ ꯂꯩꯕ꯭ꯔꯣ ꯇꯣꯝꯕ ꯀꯧꯁꯤꯜ ꯍꯣꯏ ꯇꯧꯒꯦ ꯇꯧ ꯍꯥꯏꯕ ꯅꯠꯇꯦ ꯀꯧ ꯍꯥꯏꯕꯅꯦ ꯑꯗꯨꯒꯤꯕꯨ ꯆꯞ ꯃꯥꯟꯅꯕꯗꯨꯕꯨ ꯇꯣꯝꯕꯣ ꯇꯣꯝꯕꯣ ꯅꯌꯥꯝꯕ ꯂꯩꯕ꯭ꯔꯣ ꯇꯥꯃꯣꯗꯤ ꯊꯕꯛ ꯆꯠꯊꯣꯛꯈꯤꯌꯦ ꯂꯩꯇꯦ ꯍꯥꯏꯒꯅꯨ ꯁꯦꯟ ꯇꯧꯕ ꯂꯥꯛꯄ ꯅꯠꯇꯦꯅꯦ ꯋꯥ ꯑꯝꯇꯪ ꯍꯪꯒꯦ ꯂꯥꯛꯄꯅꯤꯅꯦ ꯀꯩ ꯋꯥꯅꯣ ꯑꯩꯉꯣꯟꯗ ꯑꯗꯨꯝ ꯍꯥꯏꯕꯤꯔꯝꯃꯣ ꯉꯁꯥꯏ ꯑꯩꯈꯣꯏ ꯕꯥꯕꯨꯡꯅ ꯇꯥꯃꯣꯏ ꯇꯥꯟꯅꯔꯒ ꯅꯪꯁꯦ ꯍꯥꯏꯌꯣꯟ ꯆꯠꯈꯤꯕꯅꯤ ꯑꯍꯟ ꯈꯔ ꯄꯨꯔꯒ ꯂꯥꯛꯑꯝꯗ꯭ꯔꯣ ꯅꯪꯁꯨ ꯄꯥꯎꯁꯦ ꯇꯥꯔꯝꯃꯅꯤꯗ ꯂꯥꯛꯑꯝꯃꯦ ꯅꯪ ꯂꯨꯍꯣꯡꯕꯒꯤ ꯋꯥꯔꯤꯒ ꯁꯥꯔꯝꯗ꯭ꯔꯣ ꯅꯆꯤꯟ ꯅꯅꯥꯎꯅ ꯈꯨꯡꯒꯪꯁꯤꯗ ꯑꯅꯤꯡꯕ ꯑꯄꯥꯝꯕ ꯇꯧꯕꯗꯣ ꯃꯐꯝꯁꯤꯗꯗꯤ ꯌꯥꯔꯣꯏ ꯌꯥꯔꯦ ꯏꯁꯤꯡ ꯊꯛꯅꯤꯡꯉꯦ ꯏꯁꯤꯡ ꯄꯥꯝꯃꯦ ꯐꯗꯤ ꯐꯖꯔꯦ ꯁꯦ ꯑꯗꯣ ꯑꯩꯈꯣꯏ ꯕꯥꯕꯨꯡ ꯂꯥꯛꯑꯝꯕꯗꯣ ꯅꯪ ꯀꯩ ꯈꯜꯂꯤ ꯁꯦ ꯏꯁꯤꯡ ꯄꯤꯔꯣ ꯐꯖꯕ ꯌꯨꯝ ꯅꯨꯡꯉꯥꯏꯕ ꯐꯃꯨꯡꯗ ꯇꯨꯝꯖꯧ ꯍꯥꯏꯕꯅꯤ ꯑꯔꯪ ꯑꯔꯥꯛ ꯁꯅꯥ ꯂꯨꯄꯥꯇꯅ ꯅꯁꯥꯗꯣ ꯌꯣꯝꯕꯤꯒꯦ ꯍꯥꯏꯕꯅꯤ ꯑꯗꯨꯒ ꯅꯪꯅ ꯑꯗꯨꯛ ꯎꯁꯤꯠꯇꯕ ꯑꯗꯨꯕꯨ ꯅꯪ ꯅꯣꯡꯃꯇꯪ ꯑꯣꯏꯔꯕꯁꯨ ꯆꯠꯁꯦ May I come in, sir? ꯀꯩꯗꯧꯔꯤ ꯅꯪ ꯊꯦꯡꯉꯥꯗꯦ ꯂꯝꯕꯤꯗ
ꯒꯥꯔꯤ ꯄꯝꯆꯔ ꯑꯣꯏꯁꯜꯂꯛꯇꯅ ꯈꯤꯇꯪ ꯊꯦꯡꯈ꯭ꯔꯦ ꯁꯥꯔ ꯑꯉꯥꯡꯁꯥ ꯑꯩꯅ ꯍꯧꯖꯤꯛ ꯄꯤꯕ ꯅꯣꯠꯁꯇꯣ ꯅꯣꯏ ꯌꯨꯍꯦꯟꯕꯗ ꯑꯝꯇ ꯁꯤꯜꯍꯜꯂꯨ ꯅꯪ ꯅꯣꯠꯕꯨꯛꯇꯣ ꯄꯤꯈ꯭ꯔꯣꯗꯅ ꯌꯨꯍꯦꯟꯕꯗ ꯄꯤꯈ꯭ꯔꯣ ꯀꯩꯅꯣ ꯅꯪ ꯏꯗꯨꯕꯣ ꯅꯪꯒꯤꯁꯤꯕꯨ ꯆꯅꯨꯗꯔꯣ ꯃꯥꯅꯦ ꯁꯦ ꯑꯩ ꯇꯧꯒꯦꯁꯦ ꯏꯇꯥꯎ ꯇꯧꯁꯦ. ꯇꯧꯅꯨꯕꯁꯦ ꯏꯇꯥꯎ ꯑꯩ ꯇꯧꯒꯦꯁꯦ ꯇꯧꯅꯨꯕꯁꯦ ꯏꯇꯥꯎ ꯑꯣ ꯏꯇꯥꯎ ꯑꯣꯟꯅꯅ ꯈꯨꯟꯈ꯭ꯔꯦꯅꯦ ꯁꯣꯏꯇꯥꯗꯤ ꯄꯣꯠꯊꯣꯛꯑꯅꯤꯗꯅ ꯊꯣꯛꯅꯤ ꯌꯨꯍꯦꯟꯕ ꯆꯅꯨ ꯀꯩꯅꯣꯝꯇ ꯍꯥꯏꯒꯦ ꯀꯩ ꯍꯥꯏꯒꯗꯕ ꯀ꯭ꯂꯥꯁ ꯃꯅꯨꯡꯒꯤ ꯊꯧꯗꯣꯛꯇꯣ ꯑꯩꯗꯤ ꯇꯁꯦꯡꯅ ꯌꯥꯗꯕꯅꯤ ꯊꯣꯏꯕꯅ ꯌꯥꯔꯦ ꯍꯥꯏꯒꯗꯕ ꯂꯣꯏꯔꯕꯣ ꯃꯥꯒꯤꯁꯤꯕꯨ ꯃꯥꯅ ꯇꯧꯅꯗ ꯖꯥꯠꯂꯥ ꯊꯣꯏꯕꯤꯅꯒ ꯇꯧꯔꯤꯖꯥꯠꯂꯥ ꯈꯪꯗ꯭ꯔꯦꯗ ꯀꯩꯅꯣ ꯅꯪ ꯏꯔꯤꯗꯨꯅ ꯀꯩꯁꯨ ꯅꯠꯇꯦꯗ ꯑꯗꯣ ꯅꯪ ꯀ꯭ꯂꯥꯁ ꯌꯥꯎꯔꯣꯏꯗ꯭ꯔꯣ ꯗꯥ ꯌꯨꯍꯦꯟꯕꯗꯤ ꯂꯥꯛꯈ꯭ꯔꯕ ꯈꯪꯗꯤ ꯂꯥꯛꯑꯝꯃꯅꯤꯅ ꯑꯗꯨꯗꯤ ꯀ꯭ꯂꯥꯁ ꯌꯥꯎꯔꯨꯁꯤ ꯂꯥꯎ ꯑꯩꯒ ꯄꯨꯟꯅ ꯍꯟꯈ꯭ꯔꯁꯤꯔꯣ ꯃꯥ ꯑꯣꯐꯤꯁ ꯍꯜꯂꯛꯄꯗ ꯂꯧꯕ ꯆꯪꯉꯛꯀꯅꯤꯌꯦ ꯌꯥꯗꯦꯀꯣ ꯃꯤ ꯃꯆꯥꯗꯤ ꯗꯥ ꯊꯧꯅꯥꯁꯦ ꯑꯩꯒꯤ ꯀꯦꯌꯔ ꯌꯥꯝ ꯂꯧꯕꯤꯌꯦ ꯑꯩꯒꯤ ꯊꯋꯥꯏꯗꯒꯤ ꯗꯥ ꯊꯧꯅꯥꯅ ꯍꯦꯟꯅ ꯅꯨꯡꯁꯤꯌꯦ ꯃꯥꯗꯤ ꯑꯩꯒꯤ ꯄꯨꯝꯅꯃꯛꯅꯤ ꯌꯥꯗꯦꯀꯣ ꯅꯣꯏ ꯔꯣꯃꯥꯟꯁꯇꯨꯗꯤ ꯀꯂꯛꯆꯩꯀꯣ ꯍꯥꯏꯅꯔꯤꯉꯩꯗ ꯗꯥ ꯊꯧꯅꯥ ꯂꯥꯛꯑ ꯃꯥꯜꯂꯦ ꯑꯩ ꯆꯠꯂꯨꯒꯦꯀꯣ ꯂꯥꯛꯑꯣ ꯂꯩ ꯇꯥꯎ ꯆꯅꯨ ꯑꯝꯇ ꯉꯥꯏꯈꯣ ꯏꯇꯥꯎ ꯑꯩ ꯁꯤ ꯂꯦꯝꯒꯦ ꯆꯅꯨ ꯅꯪꯅ ꯑꯩꯕꯨ ꯍꯩꯅꯗꯦ ꯍꯥꯏꯕ ꯑꯩ ꯈꯪꯉꯤ ꯀ꯭ꯂꯥꯁ ꯃꯅꯨꯡꯒꯤ ꯊꯧꯗꯣꯛꯇꯨꯁꯨ ꯑꯩꯅ ꯅꯪꯕꯨ ꯂꯣꯟꯅ ꯌꯦꯡꯖꯕ
ꯅꯪꯇꯒꯤ ꯋꯥꯔꯤ ꯂꯤꯖꯕ ꯃꯗꯨꯗ ꯊꯣꯏꯕꯅ ꯆꯦꯗꯣ ꯏꯔꯥꯟ ꯄꯨꯝꯅꯃꯛ ꯑꯩꯒꯤꯅꯦ ꯍꯥꯏꯕꯗ ꯑꯩꯁꯨ ꯌꯥꯏ ꯑꯗꯨꯕꯨ ꯉꯁꯤꯗꯤ ꯐꯨꯝꯗꯨꯅ ꯊꯝꯃꯝꯕ ꯊꯃꯣꯏꯒꯤ ꯑꯁꯦꯡꯕ ꯋꯥꯁꯦ ꯅꯐꯝꯗ ꯐꯣꯡꯗꯣꯛꯂꯒꯦ ꯆꯅꯨ ꯑꯩ ꯅꯪꯕꯨ ꯊꯃꯣꯏ ꯁꯦꯡꯅ ꯅꯨꯡꯁꯤ Inama, yam hawe. ꯅꯪꯁꯨꯅꯦ ꯌꯥꯝ ꯆꯥꯁꯤꯜꯂꯨꯔꯅꯨ ꯅꯍꯥꯟꯁꯨ ꯅꯁꯥ ꯅꯨꯡꯉꯥꯏꯇꯦꯅ ꯇꯧꯕꯗꯣ Kaya na nung dawan siya hayong side ba? Naari dahil no ba nung ani? Yari mi no ba ni ba? Hey do samang gre yari mi. Toge ba tamo? Ado tamo ay nang sahaba poto lera ba? Ihe, ay di korme ne. Kauniye. Ay na haba po amta nung matanising ba? Kawe do hayar di no su punto ni jang apayay. Tabang mayam sida hekta kawe isi. 세 피 ꯍꯣꯡꯗꯣꯛꯄꯤꯅꯕ ꯇꯧꯔꯨꯔꯣ Jangang ahobam taksidana. ꯍꯣꯏ ꯑꯩ ꯂꯣꯜꯂꯛꯑꯒꯦ He, ay do samali ko. ꯑꯩꯅ ꯍꯟꯖꯟ ꯍꯟꯖꯟ ꯀꯧꯕꯁꯨ ꯇꯥꯗ꯭ꯔꯦ ꯅꯪ ꯃꯤꯀꯞ ꯊꯣꯛꯂꯛꯀꯗ꯭ꯔꯥꯅ ꯑꯗꯨꯝ ꯉꯥꯏꯔꯒ ꯂꯩꯕꯅꯦ ꯑꯗꯨꯒꯗꯤ ꯐꯔꯦꯁꯦ ꯀ꯭ꯂꯥꯁ ꯌꯥꯎꯔꯁꯤ ꯂꯥꯎ ꯂꯤꯁꯤꯡ ꯅꯪꯗꯤ ꯀꯅꯥ ꯉꯥꯏꯔꯝꯃꯤꯅꯣ Ay, tadoy ngairam-bane. ꯂꯤꯁꯤꯡ ꯅꯪꯕꯨ ꯅꯁꯥ ꯅꯨꯡꯉꯥꯏꯇꯕ꯭ꯔꯣ Kaisu tawdeda. ꯐꯔꯦ ꯑꯗꯨꯗꯤ ꯑꯩꯈꯣꯏ ꯀ꯭ꯂꯥꯁ ꯌꯥꯎꯔꯨꯈꯤꯒꯦꯀꯣ Italera, nangsu aiga tinarubana janafam leitraba lerang amagum aigi awabasida nangsu yauriko. ꯀꯩꯗꯧꯔꯒꯦ ꯀꯩꯁꯨ ꯇꯧꯗꯦꯗ
ꯅꯪꯒ ꯃꯤꯆꯥꯟꯅꯕ ꯈꯨꯗꯤꯡ ꯑꯩꯒꯤ ꯆꯤꯝꯕꯥꯟꯁꯤꯅ ꯋꯥꯍꯩ ꯑꯃꯠꯇ ꯀꯪꯊꯣꯛꯄ ꯉꯝꯗꯦ ꯀꯔꯤꯒꯨꯝꯕ ꯑꯩꯒꯤ ꯊꯃꯣꯏꯁꯤꯅ ꯃꯔꯣꯟ ꯊꯣꯛꯂꯝꯂꯕ ꯆꯤꯝꯕꯥꯟꯁꯤꯅ ꯐꯣꯡꯗꯣꯛꯄ ꯉꯝꯗꯕ ꯊꯃꯣꯏꯒꯤ ꯅꯤꯡꯉꯥꯏꯁꯦ ꯅꯪ ꯁꯣꯏꯗꯅ ꯈꯪꯉꯝꯒꯅꯤ ꯆꯅꯨ ꯇꯥꯃꯣꯆꯧ ꯑꯩꯁꯦ ꯅꯪꯒꯤ ꯀꯅꯥꯅꯣꯕ ꯅꯪꯅ ꯑꯗꯨ ꯌꯥꯝꯅ ꯀꯣꯏꯔꯤꯗꯨꯕꯣ ꯑꯩꯒꯤ ꯄꯨꯟꯁꯤꯒꯤ ꯈꯣꯡꯂꯣꯏ ꯑꯗꯨꯗꯤ ꯇꯥꯃꯣꯆꯧ ꯊꯃꯣꯏꯒꯤ ꯋꯥꯔꯣꯟꯗꯣ ꯃꯈꯣꯟ ꯊꯣꯛꯅ ꯍꯥꯏꯔꯛꯑꯣꯗꯅ ꯏꯀꯥꯏ ꯆꯅꯨ ꯅꯨꯄꯥ ꯅꯠꯇꯗꯧꯅ ꯁꯦ ꯐꯝꯗꯔꯛꯑꯣ ꯑꯩꯅ ꯄꯥꯏꯔꯤꯕ ꯈꯨꯊꯥꯡꯁꯦ ꯃꯄꯨꯃꯛꯅꯤ ꯈꯟꯅ ꯄꯥꯏꯔꯕꯅꯤ ꯈꯨꯊꯥꯡꯁꯦ ꯑꯩ ꯅꯠꯇꯕ ꯂꯝꯂꯥꯟꯕ ꯀꯅꯥꯒꯤ ꯑꯣꯏꯍꯟꯒꯅꯨꯀꯣ ꯂꯝꯅꯝꯕ ꯇꯥꯏꯕꯪꯁꯤꯗ ꯑꯩꯅ ꯊꯥꯖꯕ ꯅꯍꯥꯛꯀꯤꯗꯃꯛ ꯑꯩꯒꯤ ꯊꯋꯥꯏ ꯍꯛꯆꯥꯡꯁꯦ ꯄꯨꯟꯁꯤꯒꯤ ꯈꯥꯛꯇꯨꯅ ꯆꯦꯛꯁꯤꯟꯅ ꯊꯝꯖꯒꯦꯀꯣ ꯇꯥꯃꯣꯆꯧ ꯋꯥꯍꯩꯁꯦ ꯑꯩꯇꯒꯤ ꯑꯣꯏꯖꯒꯦꯀꯣ ꯆꯅꯨ ꯅꯪꯅꯁꯨ ꯋꯥꯍꯩꯗꯨꯒꯤ ꯃꯒꯨꯟ ꯉꯥꯛꯅ ꯆꯠꯂꯨꯀꯣ ꯃꯅꯝꯃ ꯅꯪꯕꯨ ꯆꯥꯛ ꯂꯣꯏꯔꯕꯣ ꯂꯣꯏꯔꯦ ꯂꯣꯏꯔꯦ 이베마디 콜레ꯖ ꯆꯠꯅꯕ ꯃꯐꯤ ꯃꯔꯣꯟ ꯂꯣꯏꯁꯤꯟꯈ꯭ꯔꯕꯣ ꯂꯣꯏꯁꯤꯟꯈ꯭ꯔꯕꯅꯦ ꯀꯧꯕꯤꯔꯆꯣ ꯆꯥꯛꯁꯦ ꯄꯨꯟꯅ ꯆꯥꯃꯤꯟꯅꯅꯕ 이베마 ꯅꯪꯕꯨ ꯂꯣꯏꯔꯕꯣ ꯂꯣꯏꯔꯦ ꯏꯅꯝꯃ 이놈아 짝 차르세 아이 짝 ꯌꯥꯝ ꯂꯥꯝꯃꯦꯕ ꯅꯪ ꯍꯥꯟꯅ ꯆꯥꯕ ꯍꯧꯔꯣ ꯏꯅꯝꯃ ꯑꯋꯥꯠ ꯑꯄꯥ ꯌꯦꯡꯉꯛꯀꯦ ꯆꯥꯔꯣ ꯆꯥꯔꯣ ꯁꯦ ꯈꯨꯠ ꯍꯥꯝꯅꯕ ꯁꯤꯗ ꯂꯩꯔꯦ ꯃꯈꯣꯏ ꯇꯥꯃꯣ ꯀꯩꯀꯩ ꯑꯋꯥꯠꯄ ꯍꯥꯞꯄꯛꯎꯒꯦ ꯑꯩꯒꯤꯗꯤ ꯂꯣꯏꯅ ꯌꯥꯅꯤ ꯅꯪꯁꯨ ꯆꯥꯊꯣꯛꯗꯅ ꯑꯩꯗꯤ ꯉꯥꯏꯍꯥꯛ ꯂꯩꯔꯒ ꯆꯥꯔꯒꯦ ꯆꯥꯔꯣ ꯆꯥꯛꯇꯣ ꯅꯕꯨꯛ ꯊꯟꯅꯕ ꯍꯥꯟꯅ ꯆꯥꯁꯜꯂꯨ ꯉꯥꯏꯈꯣꯅꯦ ꯅꯪꯕꯣ ꯆꯥꯛ ꯂꯥꯝꯃꯦ ꯍꯥꯏꯔꯝꯃꯒ ꯅꯕꯨꯛ ꯊꯟꯅ ꯆꯥꯈꯣꯅꯦ ꯄꯨꯛ ꯊꯜꯂꯦ 이놈아 ꯌꯥꯔꯣꯏ ꯉꯥꯏꯈꯣ ꯇꯥꯃꯣ ꯑꯩ ꯄꯨꯛ ꯄꯤꯛ ꯊꯜꯂꯦꯕ ꯑꯁ ꯌꯥꯔꯣꯏ ꯍꯥꯏꯔꯒ ꯑꯗꯨꯗꯤ ꯑꯃꯈꯛꯇꯀꯣ ꯌꯥꯔꯅꯤꯌꯦ ꯁꯦ ꯇꯥꯃꯣ 이놈아 ꯑꯩ ꯆꯠꯂꯨꯈꯤꯒꯦꯀꯣ ꯐꯖꯅ ꯆꯠꯂꯨꯀꯣ ꯍꯣꯏ 이놈아 이반이기 नु시बगी हरफम ओइगिबा मफम असे नुसिद्रा ꯅꯪꯅꯒ ꯉꯥꯎꯁꯤꯟꯅꯔꯒ ꯂꯩꯔꯤꯉꯩ ꯃꯇꯝꯗꯣ ꯌꯥꯝ ꯐꯨꯅꯤꯡꯕꯅꯦ ꯑꯗꯣ ꯍꯧꯖꯤꯛꯇꯤ ꯈꯪꯅꯔꯒ ꯅꯨꯡꯁꯤꯕꯁꯨ ꯁꯨꯝ ꯍꯦꯟꯒꯠꯂꯛꯑꯦ ꯐꯁꯨ ꯌꯥꯝ ꯐꯔꯝꯃꯦ
ꯑꯗꯨꯕꯨ ꯉꯥꯎꯁꯤꯟꯅꯕ ꯆꯤꯡꯕ꯭ꯔꯥ ꯍꯥꯏꯁꯦ? ꯀꯩꯅꯣꯝ ꯄꯛꯑꯦ. ꯍꯥ, ꯀꯥꯏꯗ? ꯂꯥꯛꯑꯅꯤ ꯌꯥꯝꯕꯨ. ꯀꯩꯗꯧꯔꯖꯥꯠꯅꯣ ꯁꯤꯁꯤꯕꯣ? ꯂꯥꯛꯇꯦꯗ ꯌꯥꯃꯣ. ꯑꯗꯣ ꯌꯥꯝꯕꯣ, ꯇꯦꯝꯁꯤꯗꯣ ꯅꯨꯄꯥ ꯑꯃꯒ ꯀꯣꯏꯆꯠ ꯆꯠꯄ ꯎꯏꯅꯦ. ꯏꯟꯗꯣꯛ ꯊꯤꯟꯖꯤꯟꯒ ꯇꯧꯏꯅꯦ. ꯇꯧꯖꯁꯅꯨ. ꯑꯩꯅ ꯌꯥꯕꯩ ꯇꯧꯖꯔꯤꯅꯤ. ꯑꯩꯅ ꯑꯃꯨꯛꯇꯪ ꯑꯣꯏꯔꯁꯨ ꯈꯨꯗꯨꯝ ꯆꯟꯕꯗ ꯃꯥ ꯑꯩꯒꯤ ꯅꯥꯛꯇꯒꯤ ꯆꯦꯟꯕ ꯉꯝꯒꯗ꯭ꯔꯣ? ꯃꯥꯅꯦ ꯌꯥꯝꯕꯨ. ꯌꯥꯃꯣ, ꯏꯇꯝꯁꯤ ꯂꯥꯛꯑꯦ. ꯅꯨꯄꯥ ꯑꯃꯁꯨ ꯌꯥꯎꯔꯛꯏꯅꯦ. ꯑꯗꯨꯗꯤ ꯑꯩ ꯆꯪꯈ꯭ꯔꯒꯦꯀꯣ. ꯍꯣꯏ ꯍꯣꯏ, ꯆꯪꯉꯣ. ꯍꯣꯔꯦꯟ ꯐꯣꯟ ꯇꯧꯔꯛꯄ ꯀꯥꯎꯅꯤꯀꯣ. ꯑꯁꯤ ꯅꯨꯄꯥꯁꯦ ꯑꯩꯒꯤ ꯈꯨꯠꯇ ꯁꯣꯏ ꯁꯤꯔꯅꯤꯁꯦ. ꯉꯥꯏꯈꯣ ꯆꯅꯨ. ꯑꯩꯅ ꯑꯩꯈꯣꯏ ꯄꯥꯕꯨꯡꯅꯣꯏꯗ ꯊꯥꯈꯤꯕꯗꯣ ꯅꯪ ꯀꯩ ꯈꯜꯂꯤꯒꯦ? ꯅꯈꯣꯏꯒꯤ ꯅꯕꯨꯡꯗꯨꯗꯁꯨ ꯑꯩꯅ ꯍꯥꯏꯈ꯭ꯔꯕꯅꯤ. ꯑꯗꯣ ꯂꯨꯍꯣꯡꯕꯁꯦ ꯈꯔꯗꯤ ꯊꯨꯖꯟꯁꯦ. ꯅꯪ ꯀꯩ ꯈꯜꯂꯤꯒꯦ? ꯑꯗꯣ ꯅꯪꯗꯤ ꯑꯩꯒꯤ ꯁꯣꯏꯗ꯭ꯔꯕꯅꯤꯍꯦ. ꯇꯣꯝꯕ ꯀꯟꯅ ꯁꯨꯔꯒ ꯁꯤꯅꯦꯇ ꯄꯥꯏꯒꯗꯕ ꯅꯠꯇꯦ. ꯁꯦꯟ ꯄꯥꯏꯒꯦ ꯍꯥꯏꯔꯕꯗꯤ ꯅꯁꯨ ꯅꯨꯄꯤ ꯁꯅꯨ. ꯑꯩꯒꯤꯅꯦ ꯇꯩꯃ. ꯑꯩꯒꯤ ꯌꯥꯝꯕꯨꯡ ꯅꯣꯡꯂꯁꯦ ꯊꯥꯖꯧ. ꯑꯗꯨꯒ ꯁꯦꯟ ꯑꯗꯨꯝ ꯄꯥꯏꯕ ꯍꯧꯔꯛꯑꯅꯤ. ꯅꯠꯇ꯭ꯔꯣꯖꯦ? ꯀꯥꯎꯕ, ꯃꯤꯁꯦ ꯈꯔ ꯎꯁꯤꯟꯅꯁꯤ. ꯂꯩꯀꯥꯏ ꯊꯪꯅ ꯂꯩꯔꯒ ꯑꯗꯨꯛ ꯆꯥꯎꯈꯠꯇꯕ ꯋꯥ. ꯅꯌꯥꯝꯕꯒꯨꯝꯕ ꯑꯃꯗ ꯀꯔꯤ ꯋꯥ ꯉꯥꯡꯒꯅꯤ ꯍꯥꯏꯕꯁꯨ ꯈꯪꯗꯕ. ꯅꯆꯦ ꯅꯆꯟꯗ ꯅꯠꯇꯕ ꯃꯤꯌꯦꯡ ꯌꯦꯡꯕꯗꯣ ꯑꯗꯨ ꯇꯧꯒꯅꯨ. ꯇꯣꯝꯕ ꯀꯅꯥꯒꯤ ꯏꯆꯥ? ꯆꯅꯨꯁꯦ ꯑꯩꯒꯤ ꯏꯆꯥ. ꯖꯦ. ꯍꯥꯎ. ꯆꯂꯣꯅ ꯈꯟꯕꯅꯤ ꯉꯝꯃꯤ. ꯑꯩꯒꯤ ꯇꯦꯝ ꯑꯣꯏꯅ ꯈꯜꯂꯕꯅꯤ ꯉꯝꯃꯤ. ꯀꯥꯎꯕ! ꯁꯦꯜ ꯈꯔ ꯄꯥꯏ ꯍꯥꯏꯗꯨꯅ ꯑꯩꯈꯣꯏꯒꯁꯦ ꯃꯤ ꯑꯣꯏꯅ ꯎꯗꯕꯗ ꯇꯧꯅꯨ. ꯑꯩ ꯅꯈꯣꯏꯒ ꯉꯥꯎꯁꯤꯟꯅꯕ ꯄꯥꯝꯗꯦ. ꯆꯠꯀꯁꯦ. ꯉꯥꯏꯈꯣ. ꯍꯥꯏꯁꯨ ꯍꯥꯏꯕꯅꯤ. ꯅꯁꯨ ꯅꯨꯄꯤ ꯆꯅꯨ ꯑꯩꯒꯤ ꯌꯥꯝꯕꯨꯡꯒꯤꯅꯤ. ꯀꯅꯥꯒꯤꯁꯨ ꯑꯣꯏꯕ ꯌꯥꯔꯣꯏ. ꯇꯥꯃꯣ, ꯆꯪꯉꯁꯤ ꯂꯥꯛꯑꯣ. ꯃꯈꯣꯏ ꯑꯣꯟꯖꯟꯅꯔꯨꯅꯨ. ꯃꯁꯤ ꯀꯥꯎꯕ ꯑꯁꯦ ꯃꯤꯅ ꯃꯤ ꯎꯁꯤꯠꯇ꯭ꯔꯤꯕ. ꯂꯩꯀꯥꯏꯁꯤꯗ ꯈꯟꯅꯗꯕ ꯃꯤ ꯑꯃꯇ ꯂꯩꯇ꯭ꯔꯦ ꯃꯥꯅ.
Ziba! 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 Tayo tamo. Lupa yam tuwe ni nang dia. Haba ama tong khara chen chong odi adi ne. Nupi wo shen jale ba. Numi chupa game duga. Ngai khone nang bu game duna napuji supu du hingba ya thori baba. Yare ba tamo. Khara ngang adi. I tanjana yada dun tawune ba. Ish, kari ki tanja. Yare yare. Haukrabati haukredana. Luhongba tabani. Nakhoi amangangna ranu. Ipa mi amanida unarugi ke ko. Tamo. Ai changai ba. Nang mai bo. Laiba, Yamung. Lupa do soidan di lakani ko. Soidan lakani Yamung. Jirap. How? Chela da mi sidi. Laiba. Lakti da. Yamung. Masuk lu soidan lakani ba. Mai nungti gi sepala men ne ba. Lakani ba. Lai Yamung. Kamu. Nang kai chalui no. Mayam ke do we orage. Salu ga nang kari mari lo ni. Sing kumo. Kai no. Aina somda kai kai khrage. Nang yam ko. Nang yam kai ji. Hey. Ai gi salu ga nang amona chamina biyaro. Ai gi ni yo pa ma ji ne di no. Aina chanu saminaba loinaba kanana thingba ngamdeno. Kai haiba. Kai haiba. Chanu kai tauba. Amuka hayo. Amuka. Masi mangang khali ne. Akan ba saruk se Yamung pa la kakthar khasine Yamo. Wa ngang da faja faja ngang na. Masi mangang mai khali. Hoi. Lambi da thalaga akala thau sai. Nang so shi ne. Chalo. Sanaro. Nang ju tu salo. Masi sing lai be hing mani masi. Liching, kaidorino. Nang mo mapangam da thoktraba. Chatning thokningbaga amta faudreda. Lao famo. College ka laktradi kaidorage. Ado, JUHENBAgi birthday ne ngasi. Nang wish kam ta piroidra. Khange. 17 March. Numichida mana nokfet tawraga. Aigi khudo lobuda. Uba fangaroi. Magi mafamda yetlaroi. Aida na mabu nungsijarubane. Aingondagidi magi nungsinabuduna yamelida. Se, hena khanjalurano. Aisu nang college laktabduda kaidorage na hangba changapane. Ngasigidi thenge. Aisu hanaba tawrage. Ai thintoke. Thadoi. Nang na amira. Hoi nama. Liching college laktabduda hanggi changambane. Fajan chalu ko. Hoi. Ai siam thadabagi mong lo. Thengese. Chong.
Ibema. Ibemo. Kaidarage nangna chaksu chade kaidarage nangbo nasaga ngamdabro kaisu tawde inama thengise breakfast chathoknaba tawrasi inama chai sing losinaba tawrugige ko lao breakfast chathoknaba tawr lao leitabi nangsu thamusiga manana mara lehaleko wararo nonthoktabi oibana nangsu harauna nungsi makada leiba phangdabane inakta matam chupagi lengdana layuko ngai khoi tao le nang khali du Habe tang unra gane pat lau thola jeba nung dang ne mi tao nang bo yare lo itoglo ito mi ro pha jade mi nang bo nung dang ni koi tao itoglo itao ai ngamaroi ai ma palem gi tao cho le mo so ai a singa hamge Kaidaurage Ibema? Kaisu tawde inama. Kaino ba nang nasida laisibo? Aina phone tawpata nang nasadi pebro tholo wam taramge Yaro hebane. Inama hoi loi layeba. wam taige tholo Yaro haraga nang sidi. tholo me ai di sungan haloi nang tholok tribo baba tholo Hoi tholage asi sala mocho. Kadawlaino. Numidang sida. nang phone di paidraga Larik pabagi phone silent mamaga charge torambane. khonjen ta dradi mi paibo pui inaktagi laptop ke boidani Is wari gadi laptop te kesu. Aine lapna leisure so moidi nanakta leisidi. nangi thamoi nakta aisha nangna pusum sum nangna thawai aksang phajandana thamkhraba khangti Is aine phajindina thambagi itika leijade ko. ado noiramni lengba khotpa ngamdagai khonjenga tadradi leiba ngamjrisi inakta lehningba phaurise sibo nangna phata baira Mina ukini hanto base. Channa batawro base adudi aina taningbado hairodana Is kaino. nang haininga maroiba Ho hairagase. Nushiye. Mayam nushiye. Yarba.